ꯑꯁꯤꯗꯤꯀꯣ ꯑꯩꯈꯣꯏ ꯃꯣꯔꯦꯗ ꯄꯣꯠ ꯂꯧꯕ ꯆꯠꯇꯣꯏꯅꯦꯕ ꯑꯩꯈꯣꯏ ꯃꯔꯤꯅꯦꯕ ꯑꯩꯈꯣꯏ ꯃꯃꯥꯅꯦ ꯑꯩꯅꯦ ꯑꯩꯈꯣꯏ ꯃꯥꯏ ꯃꯅꯥꯎꯄꯥꯅꯦ ꯑꯗꯨꯒ ꯑꯩꯈꯣꯏ ꯃꯃꯥꯏ ꯃꯃꯥꯟꯅꯕꯤ ꯑꯃꯒ ꯑꯩꯈꯣꯏ ꯃꯔꯤ ꯆꯠꯇꯣꯏꯅꯦ ꯑꯁ ꯁꯤꯗꯁꯨ ꯐꯖꯅ ꯁꯥꯕꯅ ꯌꯥꯗ꯭ꯔꯦ ꯑꯥ ꯌꯧꯔꯀꯥꯟꯗꯗꯤ ꯐꯖꯅ ꯁꯥꯔꯅꯤ ꯌꯥꯔꯔꯣꯏ ꯈꯪꯉꯦ
7,500. 7,500. ꯁꯣꯝꯁꯤꯅ ꯗ꯭ꯔꯦꯁꯀꯨꯝꯕ ꯌꯣꯟꯕ ꯃꯥꯜꯂꯦ. ꯅꯨꯄꯤ ꯉꯥꯛꯇꯅ ꯑꯣꯏ. ꯅꯨꯄꯥ ꯏꯄꯥꯛ ꯎꯗꯦ. ꯀꯣꯜꯂꯤꯛ ꯁꯣꯝꯅ ꯀꯣꯜꯂꯤꯛꯅꯦ. ꯀꯣꯜꯂꯤꯛ ꯌꯣꯟꯐꯝ. ꯁꯥꯟꯅꯄꯣꯠꯒꯨꯝꯕ ꯂꯩꯔꯦ ꯑꯉꯥꯡꯒꯤ. ꯁ꯭ꯋꯥꯏꯗ ꯗ꯭ꯔꯣꯟ ꯑꯃ ꯌꯣꯟꯒꯨꯝ ꯇꯧꯕꯅꯤ. ꯃꯣꯏ ꯑꯁꯤ ꯕ꯭ꯂꯦꯛꯁꯦ. ꯑꯁꯤ ꯕ꯭ꯂꯦꯛꯀꯤ 12,000 ꯍꯥꯏꯕ. 12,000. ꯁꯤꯃꯨꯠ ꯀꯥꯔ ꯑꯆꯧ ꯌꯣꯜꯂꯦ. ꯁꯤꯃꯨꯠ ꯀꯥꯔ ꯑꯆꯧ ꯌꯣꯜꯂꯦ. ꯃꯣꯟꯁꯇꯔ ꯇ꯭ꯔꯛ. ꯁꯤꯒꯤꯁꯦ ꯌꯦꯡꯉꯣ. ꯌꯥꯝ ꯆꯥꯎꯔꯤꯕ. ꯂꯧꯔꯛꯏ. ꯑꯁ ꯍꯨꯃꯥꯡ ꯈꯨꯁꯧꯗꯤ ꯄꯦꯜꯂꯦ. ꯈꯨꯁꯥꯁꯤꯗꯤ. ꯍꯨꯃꯥꯡ ꯂꯨꯖꯔꯦ. ꯈꯨꯁꯥꯁꯤꯗꯤ ꯄꯦꯜꯂꯦ. ꯁꯣꯄꯤꯡ ꯂꯣꯏꯔꯦ. ꯍꯧꯖꯤꯛꯇꯤ ꯍꯜꯂꯅꯤ. ꯌꯨꯝꯗ ꯍꯜꯂꯅꯤ.